ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯌꯥꯝꯕꯨꯡ 8 ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯍꯥꯏꯅꯕ ꯂꯩ, ꯆꯨꯝꯕꯥꯜꯗꯤ ꯀꯨꯌꯣꯝ ꯀꯌꯥꯅ ꯌꯣꯝꯕꯅꯤ, ꯂꯧꯅꯝ ꯍꯩꯕꯅꯤ, ꯗꯥꯠ ꯍꯩꯕꯅꯤ꯫ ꯃꯥꯏꯊꯣꯡ ꯃꯥꯁꯨ ꯁꯛꯂꯣꯟ ꯄꯨꯕꯅꯤ, ꯑꯅꯦꯝ ꯑꯋꯥꯡ ꯁꯨꯅ ꯁꯥꯏꯌꯣꯟꯕꯅꯤ꯫ ꯃꯤꯀꯨꯞ ꯈꯔꯒꯤ ꯁꯛꯂꯣꯟꯗ ꯇꯥꯎꯗꯨꯅ ꯍꯤꯡꯕ ꯉꯝꯕꯅꯤ꯫ ꯑꯗꯨꯕꯨ ꯊꯃꯣꯏꯗꯤ, ꯊꯃꯣꯏ ꯃꯥꯒ ꯄꯤꯔꯥꯡ ꯃꯥꯒꯗꯤ ꯂꯧꯅꯝ ꯍꯩꯇꯕ꯭ꯔꯥ? ꯍꯩꯇꯦ ꯍꯩꯁꯤꯔꯥ? ꯊꯃꯣꯏꯒꯤ ꯑꯁꯦꯡꯕ ꯃꯄꯥꯎꯗꯨ ꯄꯤꯔꯥꯡ ꯃꯍꯥꯛ ꯅꯠꯇꯅ ꯐꯣꯡꯗꯣꯛꯄꯤꯅꯕ ꯂꯩꯇꯦ, ꯂꯩꯍꯜꯂꯝꯗ꯭ꯔꯦ꯫ ꯊꯃꯣꯏꯒꯤ ꯃꯄꯥꯎꯕꯨ ꯄꯨꯗꯨꯅ ꯆꯠꯂꯤꯕꯤ ꯄꯤꯔꯥꯡ ꯃꯍꯥꯛꯁꯨ ꯀꯔꯤꯒꯨꯝꯕ ꯃꯇꯝꯗ ꯇꯟꯖꯥꯅ ꯄꯨꯡꯐꯝꯅ ꯃꯤꯅꯝꯕꯒꯤ ꯄꯤꯔꯥꯡ ꯃꯤꯠꯂꯨꯗ ꯁꯤꯟꯊꯈꯤꯕꯁꯨ ꯑꯗꯨꯃꯛ ꯃꯌꯥꯎꯔꯤ꯫ ꯊꯃꯣꯏ ꯃꯥꯒꯤꯗꯤ ꯃꯔꯥꯜ ꯅꯠꯇꯦ꯫ ꯍꯩꯃꯟ ꯁꯤꯡꯃꯜꯂꯨꯕ ꯆꯦꯛꯁꯤꯟꯅ ꯊꯝꯖꯤꯟꯕ ꯃꯄꯥꯎ ꯀꯌꯥꯕꯨ ꯍꯨꯔꯥꯟꯗꯨꯅ ꯄꯨꯕ ꯍꯩꯔꯤꯕꯤ ꯄꯤꯔꯥꯡ ꯃꯥꯒꯤ ꯃꯔꯥꯜꯅꯤ꯫ ꯈꯣꯟꯖꯦꯜꯗꯨꯅ ꯍꯦꯟꯅ ꯂꯥꯡꯇꯛꯅꯍꯜꯂꯤ, ꯍꯦꯟꯅ ꯃꯩꯁꯥ ꯍꯥꯞꯂꯛꯂꯤ꯫ ꯏꯃꯤꯠꯅ ꯎꯒꯦ ꯐꯪꯗ꯭ꯔꯕ, ꯂꯥꯞꯅ ꯇꯥꯝꯅ ꯂꯩꯅꯔꯕ, ꯃꯅꯥꯛ ꯅꯛꯅ ꯃꯈꯣꯏꯕꯨ ꯀꯧꯁꯤꯟꯕꯤꯕ ꯉꯝꯂꯣꯏꯗꯕ ꯃꯐꯝꯁꯤꯗ ꯀꯔꯤꯒꯤ ꯑꯗꯨꯝ ꯊꯃꯣꯏ ꯁꯣꯛꯄ ꯃꯇꯧꯗꯨ ꯎꯠꯂꯤꯕꯅꯣ? ꯀꯔꯝ ꯂꯩꯒꯗꯧꯔꯤꯕꯅꯣ ꯅꯨꯄꯥꯁꯤꯗꯤ? ꯃꯈꯨꯠ ꯅꯥꯝꯃꯅ ꯇꯥꯔꯛꯂꯤꯕ ꯄꯤꯁꯤꯡꯗꯨ ꯐꯠ ꯐꯠ ꯇꯩꯊꯣꯛꯂꯤ꯫ ꯃꯃꯤꯠ ꯑꯃꯨꯛꯇꯪ ꯎꯏꯁꯤꯟꯗꯨꯅ ꯁꯣꯔ ꯑꯁꯥꯡꯕ ꯑꯃ ꯍꯣꯟꯗꯣꯔꯛꯂꯤ꯫ ꯐꯥꯎꯔꯤꯕ ꯏꯍꯨꯜ ꯄꯨꯝꯕ ꯃꯤꯀꯨꯞ ꯑꯗꯨꯗ ꯍꯥꯏꯕ ꯏꯟꯕꯤ ꯑꯃꯒꯨꯝ ꯂꯣꯠꯁꯤꯟꯗꯨꯅ ꯐꯥꯖꯤꯟꯗꯨꯅ ꯊꯝꯈꯤ꯫ ꯇꯞꯂꯕ ꯈꯣꯟꯖꯦꯜꯗ ꯈꯔ ꯁꯤꯔꯞ ꯇꯧꯅ ꯇꯞꯅ, "ꯌꯥꯝꯕ, ꯑꯩ ꯀꯩꯝ ꯇꯧꯗꯤꯌꯦ꯫" ꯑꯔꯅꯥꯞ ꯄꯥꯈꯠꯂꯝꯕ ꯄꯨꯝꯕꯗꯨ ꯊꯣꯏꯕꯤꯒꯤ ꯈꯣꯟꯖꯦꯜ ꯇꯥꯔꯕꯗ ꯈꯔ ꯃꯈꯩꯒꯤ ꯇꯞꯊꯔꯛꯏ꯫ "ꯀꯞꯄꯤꯗꯤ ꯀꯩꯒꯤꯅꯣ ꯕꯦꯝꯃ?" "ꯀꯞꯇꯤꯌꯦ ꯌꯥꯝꯕ, ꯑꯣꯏꯗꯕ ꯉꯥꯡꯂꯕꯅꯤꯅꯦ ꯆꯥꯎꯔꯛꯄꯒꯤ꯫" ꯊꯣꯏꯕꯤ ꯃꯤꯀꯨꯞ ꯈꯔ ꯇꯨꯃꯤꯟ ꯂꯩꯈꯤ꯫ ꯉꯥꯏꯍꯥꯛ ꯂꯩꯔꯕ ꯃꯇꯨꯡ, "ꯌꯥꯝꯕ, ꯍꯥꯎꯅꯦ, ꯇꯨꯝꯗ꯭ꯔꯤꯕꯣ?" "ꯇꯨꯝꯗ꯭ꯔꯤꯌꯦ꯫" ꯑꯔꯅꯥꯞ ꯋꯥ ꯉꯥꯡꯅ ꯉꯥꯡꯅ ꯈꯨꯗꯥꯡꯗ ꯁꯤꯔꯤꯕ ꯋꯥꯠꯆꯇꯨ ꯊꯥꯡꯒꯠꯇꯨꯅ ꯌꯦꯡꯉꯤ꯫ 12:30 ꯍꯦꯜꯂꯝꯂꯕ ꯑꯗꯨꯗꯗꯤ ꯇꯍꯥ-ꯇꯍꯥꯅ ꯍꯥꯏꯔꯛꯏ꯫ "ꯌꯥꯝꯕꯨꯡ ꯊꯝꯃꯦꯀꯣ ꯕꯦꯝꯃ, ꯇꯨꯝꯃꯣ, ꯁꯤꯗꯤ ꯁꯣꯏꯔꯦ꯫ ꯌꯥꯝꯕꯨꯡꯅ ꯇꯧꯔꯤꯁꯦ ꯌꯥꯝ ꯁꯣꯏ, ꯇꯨꯝꯃꯣꯀꯣ꯫ ꯃꯈꯥ ꯇꯥꯕꯗꯣ ꯀꯣꯟꯅ ꯁꯥꯟꯅꯔꯁꯤ, ꯊꯝꯃꯣꯀꯣ, ꯇꯨꯝꯃꯣ ꯇꯨꯝꯃꯣ." ꯊꯣꯏꯕꯤꯅ ꯋꯥ ꯍꯥꯏꯕꯒ ꯅꯪꯕ ꯅꯠꯇꯦ, ꯀꯣꯜꯗꯨ ꯍꯥꯏꯐꯦꯠ ꯊꯨꯈ꯭ꯔꯦ ꯀꯛꯈꯤꯕ꯫ ꯐꯣꯟꯗꯨ ꯄꯣꯀꯦꯠꯇ ꯍꯥꯞꯆꯤꯜꯂꯒ ꯂꯨꯃꯥꯡꯗ ꯇꯦꯟꯇꯛ ꯇꯥꯔꯤꯕ ꯆꯣꯠꯂꯤ-ꯆꯣꯠꯂꯤꯕ ꯃꯁꯥꯏ ꯈꯔꯗꯨ ꯍꯥꯏꯒꯠꯂꯤ꯫ ꯃꯒꯨꯟ ꯍꯦꯟꯅ ꯍꯥꯞꯂꯤꯕ ꯃꯁꯥꯏ ꯈꯔꯗꯨ ꯅꯣꯡꯂꯤꯛꯁꯤꯡꯗꯨꯒꯤ ꯃꯃꯥꯡꯗ ꯏꯔꯥꯡ ꯇꯧꯔꯤꯕ꯭ꯔꯥ? ꯂꯝꯍꯦꯟꯕ ꯑꯣꯟꯗꯨꯅ ꯑꯃꯨꯛꯁꯨ ꯇꯥꯔꯛꯂꯤ꯫ "ꯑꯔꯥꯟꯕ ꯊꯕꯛ ꯑꯃ ꯇꯧꯔꯦ, ꯑꯩ ꯂꯥꯜꯂꯦ." ꯇꯞꯅ ꯁꯣꯟꯖꯕꯅꯤ ꯃꯆꯤꯟꯗ ꯀꯅꯥ ꯇꯥꯍꯟꯗ ꯄꯣꯀꯦꯠꯇꯒꯤ ꯁꯤꯒꯔꯦꯠ ꯃꯆꯩ ꯑꯃ ꯂꯧꯊꯣꯛꯇꯨꯅ ꯃꯩ ꯆꯝꯗꯨꯅ ꯆꯨꯕ ꯍꯧꯋꯤ꯫ "ꯊꯦꯡꯉꯦ, ꯆꯪꯅꯕ ꯇꯧꯁꯦ ꯚꯥꯏ." "ꯅꯪ ꯄꯣꯊꯥꯔꯨꯔꯣ." "ꯑꯣꯏꯕ ꯌꯥꯔꯣꯏꯗꯕ ꯋꯥꯗꯣ ꯉꯥꯡꯒꯅꯨ." "ꯑꯩ ꯄꯣꯊꯥꯅꯤꯡꯗꯦ, ꯁꯤꯅ ꯑꯩꯒꯤ ꯄꯣꯊꯥꯕ ꯑꯣꯏꯒꯦ꯫ ꯁꯤꯗꯤ ꯌꯥꯏ ꯀꯩꯅꯣ, ꯁꯤ ꯄꯣꯊꯥꯔꯤꯅꯤ." ꯃꯣꯆꯥ ꯋꯥꯗꯤ ꯉꯥꯡꯗ ꯑꯔꯅꯥꯞꯇ ꯃꯨꯟꯅ ꯌꯦꯡꯉꯤ꯫ ꯑꯔꯅꯥꯞ ꯃꯣꯆꯥꯗ ꯑꯃꯨꯛꯇꯪ ꯌꯦꯡꯂꯝꯂꯒ ꯕꯦꯜꯀꯣꯅꯤꯗꯨꯗ ꯊꯥꯔꯤꯕ ꯂꯤꯒꯤ ꯐꯝꯐꯝꯗꯨꯗ ꯆꯪꯁꯤꯟꯗꯨꯅ ꯐꯝꯊꯈꯤ꯫ ꯊꯣꯏꯕꯤ ꯋꯥꯈꯜ ꯀꯌꯥꯅꯤ ꯇꯨꯝꯊꯕ ꯌꯥꯗ ꯈꯜꯂꯤꯕ꯫ ꯅꯍꯥꯟꯈꯩꯒ ꯃꯥꯟꯅꯗꯕ ꯃꯇꯧ ꯑꯃ ꯀꯔꯤꯒꯤ ꯎꯍꯜꯂꯤꯕꯅꯣ ꯃꯐꯝꯗ? ꯃꯗꯨꯅ ꯆꯥꯛꯂꯤꯕ ꯊꯃꯣꯏꯗꯨꯗ ꯍꯦꯟꯅ ꯃꯩꯆꯥꯛ ꯍꯥꯞꯍꯜꯂꯤꯕ꯭ꯔꯥ? ꯃꯇꯧ ꯑꯗꯨꯕꯨ ꯅꯣꯛꯅꯔꯤꯕ꯭ꯔꯥ ꯅꯣꯡꯗꯝꯕ ꯃꯥꯅ? ꯀꯔꯤ ꯄꯦꯟꯗꯕ ꯂꯩꯕꯒꯤꯅꯣ ꯅꯧꯔꯤꯕꯤ ꯃꯥꯒꯤ ꯋꯥꯈꯜꯅ ꯂꯥꯝꯁꯤꯟꯕ ꯉꯝꯂꯣꯏꯗꯕ ꯃꯤꯀꯨꯞ ꯑꯗꯨꯕꯨ ꯃꯥꯒꯤ ꯄꯨꯟꯁꯤꯗ ꯆꯅꯩꯅꯅ ꯂꯩꯍꯟꯕꯤꯔꯤꯕ? "ꯃꯔꯥꯜ ꯂꯩꯇꯦ ꯌꯥꯝꯕꯨꯡꯗꯤ, ꯂꯥꯟꯗꯤꯌꯦ, ꯑꯩꯅ ꯂꯥꯟꯕꯅꯤ꯫ ꯌꯥꯝꯕꯨꯡꯗꯤ ꯊꯃꯣꯏ ꯆꯦꯠꯄꯅꯤ, ꯑꯣꯏꯗꯕ ꯌꯥꯗꯕꯅꯤ꯫ ꯑꯩ ꯈꯛꯇꯅ ꯂꯝꯍꯦꯟꯕꯤ ꯑꯣꯏꯖꯔꯤꯕꯅꯤ꯫ ꯏꯊꯟꯇ ꯋꯥꯔꯧꯖꯕꯅꯤ, ꯏꯊꯟꯇ ꯆꯩꯅ ꯐꯪꯖꯕꯅꯤ꯫ ꯑꯩꯅ ꯌꯥꯝꯕꯨꯡꯕꯨ ꯏꯟꯊꯣꯛꯄꯗꯤ ꯑꯩ ꯌꯥꯝꯅ ꯋꯥꯏꯌꯦ꯫ ꯏꯁꯥꯅ ꯏꯁꯥꯕꯨ ꯋꯥꯔꯛꯄ ꯉꯝꯍꯧꯔꯣꯏꯗ꯭ꯔꯥ ꯍꯥꯏꯗꯨꯅ ꯄꯥꯈꯠꯂꯤ꯫ ꯑꯗꯨꯅ ꯑꯩꯅ ꯌꯥꯝꯕꯨꯡꯕꯨ ꯏꯟꯊꯣꯛꯄꯅꯤ꯫ ꯌꯥꯝꯕ, ꯑꯩ ꯅꯪꯕꯨ ꯏꯟꯊꯣꯛꯀꯦꯀꯣ꯫ ꯏꯅꯥꯛꯇ ꯅꯛꯅ ꯂꯩꯒꯅꯨꯀꯣ ꯌꯥꯝꯕ." "ꯅꯣꯡꯁꯤꯅ ꯀꯌꯥꯝ ꯀꯨꯏꯅ ꯆꯨꯈꯤꯒꯦ ꯍꯥꯏꯔꯤꯅꯣ ꯈꯪꯗꯦꯅꯦ ꯇꯧꯔꯤꯁꯦ꯫ ꯂꯦꯞꯄ ꯀꯧꯕ ꯅꯥꯏꯗꯦꯕ꯫ ꯂꯩꯁꯤꯡꯁꯦ ꯂꯣꯏꯅ ꯄꯠꯄ ꯇꯥꯔꯦꯅꯦ." ꯇꯤꯅꯥꯅ, "ꯏꯃꯥ, ꯅꯊꯟꯗ ꯉꯥꯡꯂꯤꯗꯨꯕꯨ ꯀꯩꯗꯧꯔꯒꯦ?" ꯂꯩꯃꯅ, "ꯍꯥꯏ, ꯉꯥꯡꯕ ꯅꯠꯇꯦꯅꯦ, ꯅꯣꯡꯁꯦ ꯍꯦꯟꯃꯜꯂꯦ ꯍꯥꯏꯕꯅꯤꯅꯦ꯫ ꯍꯞꯇꯥꯁꯤꯃꯗꯤ ꯅꯣꯡ ꯂꯩꯈꯤꯅꯤꯌꯦ ꯏꯃꯥ." "ꯍꯥ, ꯍꯞꯇꯥ ꯑꯃꯃꯨꯛ ꯆꯨꯈꯤꯗꯣꯏꯅꯤꯅꯦ꯫ ꯕ꯭ꯔꯦꯛꯐꯥꯁ ꯂꯣꯏꯔꯦ, ꯕꯨꯡꯉꯣ ꯍꯧꯒꯠꯍꯧꯗ꯭ꯔꯤꯕꯣ?"
ꯑꯣ ꯂꯩꯇꯦ ꯕꯨꯡꯉꯣ ꯈꯣꯏ ꯌꯦꯟꯗꯥ ꯑꯉꯟꯕꯗꯒꯤꯅꯦ ꯎꯆꯦꯛ ꯐꯥꯎꯕ ꯌꯥꯎꯀꯥꯏꯔꯝꯈꯤꯔꯣꯏ ꯋꯥꯀꯤꯡ ꯆꯠꯅꯤꯅ ꯆꯠꯈꯤꯕꯅꯤ ꯏ ꯃꯥꯕꯣ ꯃꯄꯥꯟꯁꯤꯗ ꯑꯣꯏꯅ ꯊꯛꯑꯁꯤ ꯄꯨꯊꯣꯔꯛꯑꯣ ꯅꯪꯒꯤ ꯆꯥꯗꯣ ꯍꯣꯏ ꯏꯃꯥ ꯇꯤꯅꯥ ꯏꯃꯨꯡꯗꯒꯤ ꯕ꯭ꯔꯦꯛꯐꯥꯁ ꯂꯧꯊꯣꯛꯇꯨꯅ ꯃꯃꯥ ꯃꯆꯥꯗꯣ ꯃꯥꯡꯒꯣꯜꯗꯨꯗ ꯆꯥꯃꯤꯟꯅꯔꯤ ꯕꯦꯝꯃ ꯅꯪꯕꯨ ꯀꯌꯥꯝ ꯀꯨꯏꯅ ꯂꯩꯊꯕ ꯌꯥꯈꯤꯗꯣꯏꯅꯣ ꯀꯨꯏꯅ ꯌꯥꯔꯣꯏꯌꯦ ꯏꯃꯥ ꯊꯥ ꯐꯥꯕ ꯌꯥꯔꯣꯏ ꯑꯁꯣꯝꯗ ꯑꯉꯥꯡ ꯉꯥꯛꯇꯅꯤ ꯊꯥꯗꯣꯛꯑꯝꯃꯤꯗꯣ ꯏꯃꯥꯒ ꯇꯪ ꯇꯥꯕ ꯋꯥꯔꯤ ꯑꯃꯠꯇꯗꯤ ꯁꯥꯟꯅꯅꯤꯡꯕꯅꯤꯀꯣ ꯀꯩ ꯋꯥꯔꯤꯅꯣ ꯏꯃꯥ ꯁꯥꯟꯅꯁꯦ ꯚꯤꯃꯥ ꯅꯪ ꯑꯉꯥꯡ ꯅꯠꯇ꯭ꯔꯕꯅꯤ ꯑꯗꯨꯃꯥꯏꯅ ꯁꯨꯝ ꯂꯩꯕ ꯌꯥꯔꯗ꯭ꯔꯣ ꯍꯧꯔꯛꯑꯕ ꯑꯃꯨꯛ ꯋꯥꯠꯂꯤ ꯕꯨꯡꯉꯣ ꯍꯥꯟꯅ ꯂꯨꯍꯣꯡꯈꯣꯀꯣ ꯑꯗꯨꯒ ꯑꯩ ꯀꯣꯟꯅ ꯇꯞꯅ ꯑꯃꯨꯛ ꯍꯣꯡꯒꯦ ꯑꯩꯈꯣꯏ ꯕꯨꯡꯉꯣꯒꯤ ꯃꯆꯥꯅ ꯕꯣꯔ ꯕꯥꯇꯣꯟ ꯆꯠꯄ ꯍꯩꯔꯅꯤ ꯍꯥꯏꯕ ꯀꯥꯟꯗꯣ ꯑꯗꯨꯗ ꯂꯨꯍꯣꯡꯗꯣꯏꯅꯤ ꯍꯩ ꯆꯣꯡꯂꯝ ꯆꯥꯗꯕ ꯋꯥꯗꯣ ꯌꯥꯝ ꯉꯥꯡꯂꯅꯨꯀꯣ ꯇꯥꯅꯤꯡꯗꯦ ꯑꯩ ꯑꯍꯣꯏꯅꯦ ꯑꯩꯗꯤ ꯕꯨꯡꯉꯣ ꯍꯣꯡꯗ꯭ꯔꯤꯈꯩ ꯍꯣꯡꯉꯔꯣꯏ ꯅꯪ ꯂꯩꯅ ꯅꯧꯄꯥꯅ ꯍꯥꯟꯅ ꯍꯣꯡꯕ ꯌꯥꯕ꯭ꯔꯣ ꯌꯥꯏ ꯀꯩꯝ ꯍꯦꯛ ꯀꯥꯏꯗꯦ ꯌꯥꯏꯀꯣ ꯏꯃꯥ ꯍꯥꯏꯅꯔꯤꯉꯩꯗꯨꯗ ꯁꯥꯌꯣꯟꯗꯣ ꯁꯣꯔ ꯊꯕꯦꯠ ꯁꯣꯍꯣꯜꯂꯤ ꯃꯃꯥꯒ ꯃꯆꯦꯒꯤ ꯃꯅꯥꯛꯇꯨꯗ ꯃꯪꯒꯣꯜ ꯁ꯭ꯇꯤꯌꯔꯗꯨꯗ ꯒꯦꯠ ꯐꯝꯊꯩ ꯀꯔꯤ ꯋꯥꯔꯤ ꯁꯥꯟꯅꯔꯝꯃꯤꯅꯣ ꯏꯪꯅ ꯆꯤꯛꯅ ꯏꯃꯥꯅ ꯅꯪꯁꯦ ꯂꯨꯍꯣꯡꯊꯣꯛꯄꯤꯔꯒꯦꯌꯦ ꯁꯥꯌꯣꯟ ꯃꯃꯥꯗ ꯐꯠ ꯌꯦꯡꯂꯛꯏ ꯅꯣꯛꯐꯦꯠꯀꯁꯨ ꯇꯧꯔꯛꯏ ꯐꯝꯂꯝꯕꯗꯒꯤ ꯄꯨꯛ ꯍꯧꯒꯠꯇꯨꯅ ꯃꯥꯁꯨ ꯆꯤꯌꯔ ꯑꯃ ꯆꯤꯡꯊꯣꯛꯇꯨꯅ ꯐꯝꯊꯔꯛꯏ ꯁꯥꯌꯣꯟ ꯑꯦꯄꯜ ꯑꯃ ꯇꯦꯕꯜꯗꯨꯗꯒꯤ ꯂꯧꯗꯨꯅ ꯆꯥꯅ ꯅꯣꯛꯃꯤ ꯄꯥꯈꯪꯐꯝꯁꯦ ꯍꯥꯏꯗꯣꯛꯅꯤꯡꯗꯕꯅꯤ ꯑꯗꯨꯕꯨ ꯏꯃꯥꯒꯤ ꯌꯥꯊꯪꯅꯤꯅ ꯉꯥꯛꯄ ꯇꯥꯔꯦꯗꯅ ꯍꯥꯏ ꯇꯥꯅꯤꯡꯗꯦꯀꯣ ꯅꯆꯦꯅ ꯄꯪꯍꯥꯏ ꯍꯥꯏꯕꯅꯤ ꯑꯩ ꯍꯥꯏꯗꯦꯀꯣ ꯏꯀꯥꯏꯕꯤꯒꯗꯧꯔꯤ ꯃꯆꯥꯅꯨꯄꯥꯁꯤꯗ ꯁꯤꯕꯨ ꯀꯩ ꯀꯥꯏꯒꯦ ꯗꯣꯡ ꯍꯥꯏꯅꯗꯧꯅꯤ ꯆꯦ ꯅꯠꯇ꯭ꯔꯣ ꯇꯤꯅꯥꯗꯤ ꯃꯃꯤꯠ ꯂꯥꯎꯊꯣꯛꯇꯨꯅ ꯌꯦꯡꯂꯤꯕꯅꯤ ꯑꯉꯥꯡ ꯑꯣꯏꯔꯤ ꯉꯝꯈꯤꯔꯣꯏ ꯍꯥꯏꯔꯛꯀꯗ꯭ꯔꯅ ꯈꯜꯂꯨꯕꯅꯤ ꯃꯗꯨꯒꯤ ꯑꯣꯟꯅꯕꯗꯅꯤ ꯁꯥꯌꯣꯟꯅ ꯈꯨꯝꯂꯛꯂꯤꯕ ꯄꯥꯎꯈꯨꯝ ꯆꯦ ꯁꯤ ꯑꯩ ꯑꯍꯥꯎ ꯃꯧꯄꯥ ꯅꯨꯄꯥꯗꯨꯅ ꯃꯆꯦꯗ ꯑꯣꯟꯁꯤꯟꯗꯨꯅ ꯍꯥꯏꯔꯛꯄꯗꯨꯗ ꯃꯆꯦꯗꯣ ꯏꯉꯛꯇꯨ ꯉꯛꯈ꯭ꯔꯦ ꯑꯩꯒꯤꯗꯤ ꯂꯨꯍꯣꯡꯕꯗ ꯄꯩꯁꯥ ꯌꯥꯝ ꯆꯪꯗ꯭ꯔꯁꯨ ꯌꯥꯅꯤꯗ ꯍꯩ ꯃꯁꯤ ꯇꯧꯔꯤꯁꯤ ꯌꯦꯡꯉꯨꯅꯦ ꯍꯩ ꯂꯨꯍꯣꯡꯕꯗꯕꯨ ꯄꯩꯁꯥ ꯆꯪꯗꯦ ꯍꯥꯏꯕ꯭ꯔꯣ ꯆꯪꯉꯣꯏ ꯃꯤꯃ ꯑꯩ ꯍꯥꯏꯒꯦꯁꯤ ꯃꯥꯗꯤꯅꯦ ꯁꯨꯀꯦ ꯀꯦꯔꯁꯨ ꯌꯥꯔꯦ ꯏꯆꯝ ꯆꯝꯕ ꯃꯥꯏꯊꯣꯡꯗꯣ ꯈꯨꯠꯁꯦꯝꯒꯤ ꯃꯆꯨꯅ ꯇꯪꯖꯐꯝ ꯑꯣꯏꯍꯟꯅꯤꯡꯗꯦ ꯏꯃꯥ ꯄꯥꯝꯃꯨꯏ ꯌꯥꯝꯅ ꯇꯤꯅꯥꯒ ꯃꯃꯥꯒꯗꯨ ꯏꯉꯛ-ꯉꯛꯇꯨꯅ ꯁꯥꯌꯣꯟꯗ ꯌꯦꯡꯂꯤ ꯏꯃꯥ ꯅꯣꯏ ꯈꯪꯗ ꯇꯧꯔꯤꯅꯤ ꯑꯩꯅ ꯄꯥꯝꯃꯨꯔꯤꯁꯤꯗꯒꯤ ꯏꯃꯥꯒ ꯑꯩꯈꯣꯏ ꯆꯦꯒꯅ ꯑꯃꯨꯛꯀ ꯍꯦꯟꯈꯤꯗꯣꯏꯅꯤ ꯃꯁꯛ ꯎꯗ꯭ꯔꯤ ꯇꯧꯔꯤꯅꯤ ꯕꯨꯡꯉꯣ ꯃꯁꯛ ꯑꯃ ꯌꯦꯡꯒꯦ ꯐꯖꯕ꯭ꯔꯣ ꯌꯥꯝꯅ ꯐꯖꯩ ꯍꯥꯏꯗꯧ ꯐꯥꯎꯕ ꯍꯦꯛ ꯄꯥꯝꯃꯨꯏ ꯑꯗꯨꯅꯤꯗ ꯍꯩꯁ ꯑꯗꯨꯗꯤ ꯁꯤꯗ ꯅꯣꯡꯃ ꯄꯨꯔꯛꯂꯣꯗꯅ ꯏꯃꯥ ꯃꯁꯛꯇꯣ ꯑꯣꯟꯊꯣꯛꯅ ꯎꯅꯤꯡꯈ꯭ꯔꯦꯃꯤ ꯅꯪꯕꯣ ꯏꯃꯥ ꯃꯇꯥꯡ ꯆꯥꯗꯦ ꯌꯥꯈꯤꯔꯣꯏꯌꯦ ꯏꯃꯥꯅ ꯎꯕ ꯐꯪꯕꯗꯤ ꯂꯥꯏꯔꯗꯅ ꯅꯆꯥꯅ ꯐꯥꯎ ꯃꯤꯅꯤꯠ 5 ꯐꯥꯅ ꯌꯦꯡꯖꯒꯦ ꯐꯪꯗ꯭ꯔꯤꯕꯅꯤ ꯑꯩ ꯍꯥꯟꯅ ꯑꯝꯇ 1 hour ꯐꯥꯅꯕ ꯌꯦꯡꯕ ꯌꯥꯅꯕ ꯍꯣꯠꯅꯈꯤꯒꯦ ꯏꯃꯥꯒꯤ ꯁ꯭ꯇꯦꯞꯇꯨꯅ ꯇꯞꯅ ꯂꯧꯈꯠꯂꯁꯤ ꯁꯥꯌꯣꯟꯗꯨ ꯅꯣꯛꯃꯤ ꯄꯨꯛ ꯍꯧꯒꯠꯇꯨꯅ ꯋꯥꯁꯔꯨꯝꯗ ꯆꯪꯈꯤ ꯍꯩ ꯑꯋꯣꯏꯟ ꯀꯦꯁꯤꯕꯨ ꯅꯨꯄꯤꯒ ꯀꯣꯏꯔ ꯆꯥꯂꯅꯤ ꯍꯩ ꯑꯉꯥꯡꯁꯤꯕꯣ ꯑꯉꯥꯡ ꯀꯥꯏ ꯆꯍꯤ 13 ꯁꯨꯔꯕ ꯃꯆꯥꯅꯨꯄꯥꯁꯤꯕꯣ ꯑꯗꯨ ꯑꯉꯥꯡ ꯑꯣꯏꯗ꯭ꯔꯗꯤ ꯍꯅꯨꯔꯦꯅ ꯍꯥꯏꯒꯗ꯭ꯔꯣ ꯑꯉꯥꯡ ꯀꯥꯏ ꯑꯣꯏꯗꯣꯔꯤꯒꯦ ꯄꯥꯈꯪ ꯐꯥꯔꯕꯅꯤ ꯅꯆꯥꯁꯤ ꯏꯃꯥ ꯍꯣꯏꯅꯦꯍꯦ ꯄꯥꯈꯪ ꯐꯥꯔꯦꯀꯣ ꯏꯆꯥ ꯅꯨꯄꯥꯁꯤ ꯐꯥꯎꯕ ꯄꯥꯈꯪ ꯐꯥꯔꯦ ꯑꯗꯨꯒ ꯅꯪꯅ ꯂꯨꯍꯣꯡꯕ ꯌꯥꯗ꯭ꯔꯤꯕꯅꯤꯅꯦ ꯑꯁ ꯏꯃꯥꯁꯤꯗꯤꯕ ꯁꯣꯝꯗꯁꯨ ꯃꯃꯥ ꯏꯕꯦꯝꯃ ꯃꯦꯝꯇꯣꯟꯗꯣ ꯊꯩꯕꯤꯗ ꯀꯟꯅ ꯍꯥꯏꯔꯤ ꯍꯩ ꯐꯣꯟꯗꯣ ꯑꯝꯇꯪ ꯇꯧꯗꯅ ꯑꯕꯦꯝ ꯉꯁꯥꯏꯗꯤ ꯇꯧꯏꯅꯦ ꯏꯃꯥ ꯆꯠꯇꯤꯌꯦ ꯅꯣꯏ ꯗꯥꯃꯣꯆꯥꯒꯤꯗꯤ ꯆꯠꯇ꯭ꯔꯣ ꯃꯥꯒꯤꯁꯨ ꯆꯠꯇꯤꯌꯦ ꯀꯩꯊꯧꯕ ꯌꯥꯎꯔꯖꯥꯠꯅꯣꯅꯦ ꯐꯣꯟ ꯑꯃꯠꯇ ꯆꯠꯇꯦ ꯍꯥꯏꯁꯤꯕꯣ ꯏꯃꯥꯗꯤ ꯂꯩꯐꯝꯒ ꯈꯪꯗ꯭ꯔꯤꯅꯦ ꯇꯧꯔꯤꯁꯦ ꯑꯍꯤꯡꯗꯒ ꯐꯣꯟ ꯇꯧꯔꯛꯏ ꯍꯥꯏꯗꯨꯅ ꯀꯔꯤꯒꯤꯕꯨ ꯑꯣꯏꯔꯤꯒꯕ ꯅꯥꯎꯕꯤꯗꯣ ꯄ꯭ꯔꯞ ꯊꯣꯔꯛꯂꯗꯨꯅ ꯌꯥꯝꯕꯨꯡꯗꯣ ꯀꯩꯗꯧꯕ ꯌꯥꯎꯖꯥꯠꯅꯣ ꯏꯃꯥ ꯑꯁ ꯅꯥꯎꯕꯤꯌꯥ ꯀꯩꯝ ꯇꯧꯔꯝꯃꯣꯏ ꯀꯩꯗꯧꯔꯒꯦ ꯑꯗꯨꯃꯥꯏꯅ ꯍꯥꯏꯅꯨ ꯐꯔꯛ ꯇꯥꯕ ꯊꯕꯛꯅ ꯃꯇꯥꯡꯅ ꯌꯥꯗꯕꯒꯤ ꯑꯣꯏꯔꯝꯒꯅꯤ ꯍꯩ ꯑꯗꯨꯕꯨꯕ ꯑꯅꯤꯃꯛ ꯆꯠꯇꯦ ꯍꯥꯏꯁꯤꯕꯣ ꯊꯣꯏꯕꯤꯒꯤ ꯐꯣꯟꯗ ꯀꯣꯜ ꯑꯃ ꯂꯥꯛꯄꯗꯨꯗ ꯊꯣꯏꯕꯤ ꯑꯔꯅꯥꯞ ꯑꯣꯏꯔꯕꯣꯏ ꯈꯟꯅ ꯍꯔꯥꯎꯔꯨꯏ ꯃꯦꯝꯇꯣꯟꯁꯨ ꯅꯥꯎꯕꯤꯁꯨ ꯐꯣꯟꯗꯨꯗ ꯃꯤꯠꯌꯦꯡ ꯊꯝꯂꯛꯏ ꯂꯥꯡꯇꯛꯅꯕ ꯑꯃꯒ ꯂꯣꯏꯅꯅ ꯑꯗꯨꯕꯨ ꯂꯥꯛꯏꯕ ꯐꯣꯟꯗꯨꯗꯤ ꯕꯤꯛꯇꯔꯒꯤ ꯑꯣꯏꯔꯝꯂꯦ ꯊꯩꯕꯤ ꯇꯞꯅ ꯀꯣꯜꯗꯨ ꯄꯥꯏꯔꯗꯨꯅ ꯊꯩꯇꯔ ꯑꯩꯁꯦ ꯑꯗ ꯆꯪꯉꯛꯄ ꯐꯔꯛ ꯑꯃ ꯇꯥꯗꯣꯔꯦ ꯅꯪ ꯕꯖꯥꯔ ꯐꯥꯎꯕ ꯊꯣꯛꯂꯛꯀꯦꯔꯣ ꯀꯩ ꯂꯩꯔꯒꯦ
Imana mushroom chaningi haibado aina leiriba adu nang amta lausilagera. Maongi ngagi. Lao aya somda mung thabuk chatuini lambi su punre adunani. Hoi kari hairino. Imana oil chaningi haibado da leiri adugi lauru raun hairini. Mado thabuk pharak dari sida changapado. Adudi Victor da hairo. Khangna chana bakana legedo. Nang yambunga pau phangna bungam ring lawa bem. Ahai hai ma. Nabia ibani chalusira. As jije khak chaluro. Ahai hare dudi. Thaibi de hobe loisinduna gari macha do thogdore e. Bajar phangna lakpaduda tanja chana sayon do hek thingnare. Ai na thandara. Yam thanjin ki duini yamko. Ai khomda biga chaline ngai khone taplap thawo gari do. Thaibi gari shupo kumpi de adumak thawre. Tabro mi se tabro hairaga. Thaibi na khumlaktrabaduda sayon magi bike do khara hen kalap Thaibi gi mamang do thacheli. Thaibi ipa pakhatna break tu khangpa phai. Angaubo kokchakpa sono juba. As chak the chu de ngau de me. Namai do yam thaman khre thang na khedo. Adu keladi mai se paradro. Thaibi sokda kengli sayonda. Mai paradi aise nungsi doira. Thachili dom thando natradi yam jugo chararo. Hoimi handok doini. Adu ngai ko. Mindu khangda baiksi. Anda som namhai tawbado aibudi sin hena pamje. Andane mina nei saida kai min kawi kai naga hanga adi aise phajafam ama irei leirodori ne dawrise. Thaibi sayona nganglibado suklap yengi. Sayon nukmi tawraduna makha tarai. Mingdudang khanglaga hankrage ngasigidi. Ado ming khanglaso aidi kaurego pamuyeba. Thaibi pairap yenglamnaga gari do maninglomna khara intharaga start tokhatuna thauba hawi thaidoktuna. Sayon pakhala makhotu tingthoraklaga. Phatabi mingdudang ta amu haibani. Gari mamangsida takai biramora. Thamoina bu yaradi nungsi khudolni khanjarage. Thaibi amukso sorok yenglamnaga pakhom piramdana thauki. Sayon makut namana lukhamda mungtang nanthai. Asigi maong sinisi aina ko ichakjarisi. Yaningdaba hainadaba matawsidana hele amuk hena nungsiba. Magunlay ko. Mingkhangdabi aigi kaino nang magunlay. Asuk magunlay ba nungsibadi phangdribo. Asuk magunlay ba nungsibadi phangdribaw danani. Pamjaba hainbasidi pamjabani, khoidanjaba hainbasisu khoidanjabani. Nungsiba hainbasina pamjaba khoidajaba kayana amatta oina itinpham aduni. Apunba sakta mamasagaduna uihanbani nungsiba mahakbu. Machu leibra, saktam leibra, masak maong naibra. Maguna sukchigiliba, angawba sa oihanba, pangdaba sa oihanba, lamhenba sa oihanba. Numidang wairam yuraklabani. Thaibi na Victor ki manakta yawbado. Victor do thabok jathokadabagi mapanda mabu lakpa ngaitu na lerami. Aina lakpa yabani. Betkok to taradi aibu sorathonbigi hairani. Haidokanu ko. Victor anok to na hairakliba waduda Thaibi so khajik nuklai. Ichan thoise kaidawre haibano. Hanadagi chen sem tawrisibo leisabi phagalakpairo. I kahiba. Phagi tawnida sida yawrabani. Daitar so horan changaudana aikhoida jase. Aisu tin yotlibani ne. Adubu pharak ama tadoira kaino khangdene. Yardi phat haijilake. Hoi. Ado charang manbido madi kaurunuko. Kaigino aise. Men manama idadade. Madu ko khara wangi kaya kaidawdeba. Mi phabani he. Loina da tawrini. Phaboine mase. Phabani. Pharese nangsu chalo ngan hanjelo. Andodi chalo ko bem. Hoi. Thaibi na chetlage haidona thoklakpaga Ritaga Ilinaga du thingnei. Aima Thaibi nangi sidana thantaro. Mani ji. Ilina na mo kanana mabo. Aikhoi saigi machanapi ne. Arnab ki punsi wari makhoi kanana su khangde. Memton amadi naubi machin manaubo pokminabagom loina khaili. Lainari banung sinabagi mari aduna so pokta pokjabagom uhanbani.
ꯑꯩꯃ ꯑꯩꯗꯤ ꯈꯪꯗꯤꯌꯦ ꯉꯍꯥꯟꯈꯩ ꯃꯕꯨꯡ ꯂꯧꯗꯅ ꯃꯆꯟꯁꯤꯁꯨ ꯃꯁꯛ ꯐꯖꯩꯌꯦ ꯊꯣꯏꯕꯤ ꯅꯣꯛꯄꯗꯃꯛ ꯅꯣꯛꯂꯝꯃꯤ ꯋꯥꯗꯤ ꯑꯃꯠꯇ ꯉꯥꯡꯗꯦ ꯑꯩꯈꯣꯏꯗꯒ ꯂꯥꯛꯈꯤꯗ꯭ꯔꯦꯅ ꯑꯩꯈꯣꯏ ꯔꯤꯖꯥꯅ ꯗꯦꯜꯂꯤ ꯆꯪꯈꯤꯕꯗꯩ ꯃꯥ ꯊꯣꯛꯂꯛꯄꯗ ꯑꯣꯏꯅ ꯂꯥꯛꯑꯒꯦ ꯆꯦ ꯍꯣꯏꯗ ꯌꯥꯏꯗ ꯏꯅꯥꯎꯁꯤꯗꯤ ꯑꯗꯣ ꯍꯜꯂꯗꯣꯏꯔꯣ ꯀꯩꯗ ꯂꯥꯛꯀꯦ ꯅꯪꯕꯣ ꯒꯥꯔꯤ ꯃꯆꯥꯗ ꯂꯥꯛꯑꯦ ꯆꯦ ꯑꯆꯥꯄꯣꯠ ꯆꯥꯔꯨꯈꯤꯁꯤꯗꯅ ꯎꯅꯗꯕꯁꯨ ꯀꯨꯏꯔꯦ ꯑꯦꯂꯤꯅꯥꯁꯨ ꯏꯔꯥꯡ ꯑꯃ ꯄꯨꯔꯗꯨꯅ ꯍꯣꯏ ꯆꯥꯁꯦ ꯑꯩ ꯄꯨꯊꯣꯛꯀꯦ ꯉꯁꯤꯗꯤ ꯑꯩꯈꯣꯏ ꯁꯔꯒꯤ ꯃꯆꯥꯅꯨꯄꯤꯒ ꯁꯛꯈꯪꯅꯕ ꯑꯍꯥꯟꯕ ꯅꯨꯃꯤꯠꯅꯤꯅ ꯌꯥꯔꯅꯤꯌꯦ ꯆꯦ ꯑꯅꯤ ꯑꯩꯗꯣ ꯏꯃꯥꯅꯁꯨ ꯉꯥꯏꯍꯧꯔꯦ ꯀꯨꯏꯔꯣꯏꯌꯦ ꯀꯣꯐꯤ ꯑꯃꯇꯪ ꯑꯣꯏꯔꯁꯨ ꯊꯛꯈꯤꯁꯦ ꯀꯨꯏꯔꯣꯏꯁꯦ ꯉꯟꯁꯨ ꯉꯜꯂꯤ ꯑꯩꯈꯣꯏ ꯊꯤꯟꯕꯤꯔꯁꯨ ꯊꯤꯟꯕꯤꯒꯦ ꯌꯥꯏꯌꯦ ꯊꯤꯜꯂꯨꯁꯦ ꯌꯨꯝ ꯈꯪꯕ ꯑꯣꯏꯅ ꯊꯣꯏꯕꯤ ꯑꯦꯂꯤꯅꯥꯒꯤ ꯍꯦꯟꯖꯤꯜꯂꯛꯄ ꯃꯑꯣꯡꯗꯨꯗ ꯑꯃꯨꯛ ꯑꯦꯂꯤꯅꯥꯗ ꯌꯦꯡꯂꯤ ꯆꯦ ꯑꯅꯤ ꯁꯥꯎꯔꯅꯨ ꯅꯣꯡꯃ ꯐꯖꯅ ꯈꯣꯏ ꯌꯥꯝꯕꯨꯡ ꯂꯥꯛꯑꯒ ꯀꯣꯏꯊꯣꯔꯛꯀꯦ ꯑꯗꯨꯗ ꯑꯣꯏꯅ ꯊꯛꯑꯁꯦ ꯅꯣꯏ ꯌꯥꯝꯕꯨꯡꯗꯣ ꯀꯩ ꯅꯨꯃꯤꯠꯇ ꯂꯥꯛꯅꯤꯅ ꯍꯥꯏꯒꯦ ꯈꯪꯗꯤꯌꯦ ꯆꯦ ꯑꯗꯨꯗꯤ ꯑꯁ ꯁꯔ ꯂꯩꯇꯕꯁꯦ ꯅꯨꯡꯉꯥꯏꯇꯤꯌꯦ ꯏꯍꯥꯡ ꯍꯥꯡꯉꯤ ꯑꯦꯂꯤꯅꯥꯒꯤ ꯋꯥꯗꯨꯗ ꯊꯣꯏꯕꯤ ꯄꯨꯛꯅꯤꯡꯗꯨꯗ ꯈꯜꯂꯤ ꯀꯣꯏ ꯍꯥꯏꯅꯤꯡꯉꯤ ꯃꯃꯥꯏꯁꯤꯅ ꯔꯤꯇꯥꯅ ꯅꯪꯁꯨꯕ ꯌꯥꯔꯦꯁꯦ ꯑꯗꯣ ꯅꯪꯕꯨ ꯀꯩꯗꯧꯕ ꯂꯥꯛꯑꯝꯃꯤꯅꯣ ꯅꯣꯡꯇ ꯁꯤꯗ ꯂꯥꯛꯄ ꯎꯗꯦ ꯗꯥꯏꯇꯔꯅ ꯏꯃꯥꯒꯤ ꯎꯌꯦꯜ ꯂꯩꯕꯤꯌꯦꯅ ꯂꯧꯕ ꯂꯥꯛꯑꯝꯕꯅꯦ ꯁꯔꯒꯗꯤ ꯄꯥꯎ ꯐꯥꯎꯅꯗ꯭ꯔꯣ ꯐꯥꯎꯅꯩꯌꯦ ꯆꯦ ꯅꯪꯒꯤ ꯅꯝꯕꯔ ꯄꯤꯔꯝꯃꯣ ꯑꯩꯈꯣꯏ ꯔꯤꯖꯥꯗꯕꯨꯗꯤ ꯌꯥꯎꯔꯝꯒꯅꯤ ꯑꯗꯣ ꯅꯪꯉꯣꯟꯗꯒꯤ ꯂꯧꯍꯧꯔꯁꯨ ꯆꯞ ꯃꯥꯟꯅꯔꯦ ꯊꯣꯏꯕꯤ ꯀꯩꯁꯨ ꯈꯟꯗꯅ ꯃꯥꯒꯤ ꯅꯝꯕꯔꯗꯨ ꯄꯤꯔꯝꯃꯤ ꯑꯗꯨꯗꯤ ꯆꯦ ꯑꯅꯤ ꯑꯩ ꯑꯃꯨꯛ ꯆꯠꯂꯒꯦꯀꯣ ꯀꯩꯅꯣꯝꯇꯁꯨ ꯆꯥꯃꯤꯟꯅꯔꯗꯤ ꯅꯨꯡꯉꯥꯏꯗꯧꯅꯤ ꯑꯗꯨꯕꯨ ꯐꯔꯦ ꯅꯣꯡꯃ ꯆꯥꯁꯤꯀꯣ ꯁꯣꯏꯗꯅ ꯍꯣꯏ ꯆꯦ ꯆꯠꯂꯨꯈꯤꯒꯦ ꯍꯣꯏ ꯂꯩꯍꯧꯔꯦꯀꯣ ꯑꯗꯨꯗꯤ ꯒꯥꯔꯤꯗꯣ ꯐꯖꯅ ꯊꯧꯀꯣ ꯇꯞꯅ ꯊꯧ ꯊꯣꯏꯕꯤ ꯈꯖꯤꯛꯇꯃꯛ ꯅꯣꯛꯐꯦꯠ ꯇꯧꯔꯝꯃꯤ ꯈꯩ ꯃꯤꯑꯣꯏ ꯇꯧꯔꯤꯔꯥ ꯀꯩꯅꯣ ꯌꯥꯝ ꯅꯨꯡꯁꯤ ꯍꯥꯏꯕ ꯃꯥꯏ ꯍꯥꯏꯁꯦ ꯂꯣꯏꯅ ꯅꯨꯡꯁꯤꯕꯅꯤꯀோ ꯑꯋꯣꯏꯕ ꯑꯩꯗꯤ ꯉꯍꯥꯟꯈꯩ ꯈꯪꯗꯦ ꯃꯆꯟ ꯂꯩꯌꯦꯅ ꯉꯁꯤꯗ ꯈꯪꯉꯦ ꯈꯨꯅꯨꯡꯁꯤ ꯑꯃ ꯃꯅꯥꯎ ꯅꯨꯄꯤ ꯑꯃꯁꯨ ꯂꯩꯔꯤꯌꯦ ꯅꯨꯄꯤ ꯑꯅꯤꯅꯦ ꯅꯪꯒꯁꯨ ꯈꯪꯅꯔꯕꯅꯤ나 ꯅꯣꯡꯃ ꯀꯣꯏꯔꯨꯁꯦ ꯃꯣꯏꯒꯤꯗ ꯍꯣꯏ ꯀꯣꯏꯔꯨꯁꯦ ꯍꯌꯦꯡ ꯀꯣꯏꯔꯨꯁꯤꯔꯣ ꯋꯥ ꯈꯨꯊꯨꯗꯣ ꯃꯩꯅꯦ ꯑꯐꯕ ꯊꯕꯛꯇꯤ ꯊꯦꯡꯊꯕ ꯆꯨꯝꯗꯤ ꯏꯕꯦꯝꯃ ꯅꯨꯄꯥ ꯑꯃ ꯌꯨꯝ ꯌꯦꯡꯕ ꯆꯠꯇꯧꯔꯤꯅꯦꯕ ꯍꯩꯃꯟꯗ꯭ꯔꯣ ꯑꯗꯨꯁꯨ ꯋꯥꯠꯂꯕꯅꯤ ꯏꯕꯦꯝꯃ ꯍꯣ ꯉꯝꯖꯔꯣ ꯊꯣꯏꯕꯤ ꯒꯥꯔꯤ ꯊꯧꯅ ꯑꯦꯂꯤꯅꯥꯒꯤ ꯃꯑꯣꯡꯗꯣ ꯃꯤꯠꯇ ꯎꯔꯛꯏ ꯑꯃꯒꯤ ꯂꯥꯟ ꯐꯥꯎꯕ ꯊꯃꯣꯏꯁꯤꯗ ꯏꯗꯣꯝ ꯁꯣꯛꯅꯕ ꯂꯣꯏꯗ꯭ꯔꯤ ꯑꯩꯅ ꯉꯝꯃꯤꯔ ꯃꯥꯅ ꯉꯝꯗꯣꯏꯔꯥ ꯈꯪꯗ꯭ꯔꯤꯀꯥꯟꯁꯤꯗ ꯀꯥꯏꯗꯒꯤ ꯁꯥꯏꯠ ꯍꯦꯔꯣꯏꯟꯅꯤꯅꯣ ꯈꯪꯗꯦ ꯑꯃꯨꯛ ꯄꯥꯏꯁꯜꯂꯛꯏꯁꯤꯅ ꯈꯣꯏꯌꯥꯝꯕꯨꯡꯁꯦ ꯀꯩꯒꯤꯅꯣ ꯃꯣꯏꯅ ꯍꯦꯛꯇ ꯅꯨꯡꯁꯤꯕ ꯃꯥꯅ ꯋꯥ ꯉꯥꯡꯉꯤꯁꯤꯕꯣ ꯃꯅꯤꯄꯨꯔꯁꯦ ꯅꯨꯄꯥ ꯑꯇꯣꯞꯄ ꯅꯨꯡꯁꯤꯅꯕ ꯂꯩꯇ꯭ꯔꯖꯥꯠꯂꯣ ꯉꯁꯤꯗꯤ ꯖꯤꯇꯦꯟꯗꯣ ꯋꯥꯈꯜ ꯄꯣꯊꯥꯐꯝ ꯈꯪꯗ꯭ꯔꯕ ꯑꯃꯒꯨꯝ ꯍꯤꯗꯥꯛ ꯈꯔ ꯊꯛꯂꯛꯄ ꯃꯥꯜꯂꯤ ꯅꯨꯃꯤꯗꯥꯡ ꯋꯥꯏꯔꯝꯗꯨꯗ ꯍꯥꯏꯔꯤ ꯆꯪꯂꯛꯏ ꯂꯦꯝꯕꯤ ꯁꯨꯃꯥꯡꯗꯨꯗ ꯅꯥꯄꯤ ꯈꯔ ꯁꯣꯡꯖꯜꯂꯤꯕꯗꯣ ꯑꯗꯨ ꯐꯣꯏꯔꯝꯕꯅꯤ ꯃꯆꯥꯒꯤ ꯈꯣꯡꯊꯥꯡꯗꯨꯗ ꯆꯤꯡꯅꯔꯞ ꯌꯦꯡꯉꯤ ꯖꯤꯇꯦꯟ ꯃꯃꯥꯅ ꯃꯨꯟꯅ ꯌꯦꯡꯂꯛꯄꯗꯨꯗ ꯈꯣꯡꯊꯥꯡ ꯁꯣꯏꯔꯕ꯭ꯔꯥ ꯈꯟ ꯅꯣꯔꯃꯦꯜ ꯑꯣꯏꯅꯕ ꯃꯁꯥꯅ ꯀꯟꯅ ꯍꯣꯠꯅꯖꯩ ꯑꯆꯧꯕ ꯖꯤꯇꯦꯟ ꯃꯃꯥꯅ ꯀꯧꯔꯛꯄꯗꯨꯗ ꯈꯔꯗꯤ ꯄꯥꯈꯠꯄ ꯐꯥꯎꯔꯤ ꯑꯗꯨꯕꯨ ꯇꯞꯅ ꯆꯪꯁꯤꯟꯗꯨꯅ ꯃꯥꯡꯒꯣꯜ ꯗꯥꯔꯤꯗꯨꯗ ꯒꯤꯠ ꯐꯝꯊꯩ ꯏꯃꯥ ꯁꯤ ꯀꯩꯅꯣ ꯈꯔ ꯌꯥꯎꯔꯛꯄꯅꯦ ꯕꯕꯥꯗꯤ ꯂꯦꯝꯕꯤ ꯍꯝꯒꯠꯇꯨꯅ ꯃꯆꯥꯒꯤ ꯃꯅꯥꯛꯇ ꯐꯝꯊꯔꯛꯏ ꯃꯆꯥꯗ ꯃꯨꯟꯅ ꯌꯦꯡꯂꯤ ꯄꯤꯔꯥ ꯈꯖꯤꯛꯁꯨ ꯆꯦꯜꯂꯛꯂꯤ ꯏꯃꯥ ꯅꯆꯥꯗ ꯃꯨꯟꯅ ꯌꯦꯡꯂꯤꯗ ꯀꯩꯗꯧꯔꯦ ꯄꯤꯔꯥ ꯆꯦꯜꯂꯤꯔꯣ ꯏꯃꯥ ꯁꯦ ꯅꯆꯥ ꯇꯩꯊꯣꯛꯀꯦ ꯏꯃꯥ ꯀꯞꯄ ꯌꯥꯗꯦꯀꯣ ꯏꯃꯥ ꯑꯆꯧꯕ ꯏꯃꯥꯗ ꯉꯁꯤ ꯎꯍꯜꯂꯤꯕ ꯁꯛꯇꯝ ꯑꯁꯤꯅ ꯀꯔꯤꯅꯣ ꯖꯤꯇꯦꯟ ꯃꯃꯥꯏꯗꯨ ꯅꯥꯀꯟ ꯑꯃꯗ ꯂꯩꯊꯣꯛꯂꯗꯨꯅ ꯏꯃꯥ ꯄꯨꯟꯁꯤꯁꯦ ꯑꯍꯣꯡꯕꯅ ꯄꯤꯛ ꯊꯜꯂꯦ ꯍꯣꯡꯗꯕ ꯀꯔꯤꯁꯨ ꯂꯩꯇꯦ ꯃꯇꯥꯡ ꯃꯇꯝꯗ ꯑꯍꯣꯡꯕꯗꯨꯃꯛ ꯄꯨꯔꯛꯏ ꯍꯣꯡꯗ꯭ꯔꯤꯕ ꯍꯥꯏꯕꯕꯨ ꯅꯆꯥꯒꯤ ꯃꯜꯂꯕ ꯊꯃꯣꯏꯁꯤ ꯈꯛꯇ ꯃꯉꯥꯏꯔꯦ ꯏꯃꯥ ꯂꯦꯝꯕꯤ ꯃꯄꯤꯗꯨ ꯈꯥꯡꯕ ꯌꯥꯗꯅ ꯇꯥꯔꯛꯂꯤ ꯑꯆꯧꯕ ꯏꯃꯥꯕꯨ ꯀꯔꯝꯅ ꯈꯥꯡꯉꯣ ꯍꯥꯏꯕꯅꯣꯅꯦ ꯅꯣꯡꯃꯇ ꯌꯨ ꯊꯛꯇꯕ ꯅꯪꯅ ꯉꯁꯤꯗꯤ ꯊꯛꯂꯕꯀꯣ ꯏꯃꯥ ꯋꯥꯔꯧꯅꯨ ꯍꯌꯦꯡꯈꯩ ꯅꯆꯥ ꯊꯛꯆꯔꯔꯣꯏ ꯃꯤꯅ ꯍꯥꯏꯅꯩ ꯄꯣꯊꯥꯕ ꯐꯪꯗ꯭ꯔꯕ ꯃꯁꯤꯗ ꯋꯥꯔꯕ ꯃꯇꯝꯗ ꯃꯔꯨꯞ ꯑꯣꯏꯕꯤꯌꯦꯅ ꯑꯩꯁꯨ ꯑꯩꯒꯤ ꯋꯥꯈꯜꯕꯨ ꯄꯣꯊꯥꯍꯟꯕ ꯃꯔꯨꯞ ꯑꯃ ꯊꯤꯔꯛꯄꯗ ꯃꯥꯕꯨꯔ ꯍꯥꯏꯅ ꯆꯥꯡꯌꯦꯡ ꯇꯧꯔꯨꯔꯦ ꯏꯃꯥ
ꯃꯁꯤꯅ ꯏꯃꯥꯒꯤ ꯊꯃꯣꯏ ꯁꯣꯛꯍꯟꯕ ꯑꯣꯏꯔꯕꯗꯤ ꯅꯆꯥ ꯑꯃꯨꯛ ꯍꯟꯅ ꯊꯛꯆꯔꯔꯣꯏ ꯏꯃꯥ. ꯑꯆꯧꯕ, ꯏꯃꯥꯅ ꯑꯩꯈꯣꯏꯒꯤ ꯀꯨꯝꯍꯩꯁꯦ ꯌꯦꯡꯕ ꯉꯝꯗ꯭ꯔꯦꯅꯦ. ꯑꯩ ꯏꯃꯥ ꯈꯪꯕ ꯉꯝꯗ꯭ꯔꯦ. ꯏꯃꯥꯅꯁꯨ ꯅꯆꯥꯕꯨ ꯊꯥꯗꯣꯛꯂꯒꯦ ꯈꯜꯂꯕ꯭ꯔꯣ? ꯑꯗꯨꯝꯗꯤ ꯇꯧꯒꯅꯨ ꯏꯃꯥ. ꯏꯅꯥꯎꯅꯨꯄꯥꯅꯁꯨ ꯃꯌꯥꯝꯕꯩꯕꯨ ꯂꯥꯏꯔꯩ ꯍꯥꯏꯗꯨꯅ ꯊꯥꯗꯣꯛꯇꯨꯅ ꯆꯠꯈ꯭ꯔꯦ, ꯍꯜꯂꯛꯇ꯭ꯔꯦ. ꯃꯌꯥꯝꯕ ꯐꯠꯇꯕ ꯑꯩꯅ ꯏꯅꯥꯎꯕꯗꯨꯕꯨ ꯇꯥꯟꯊꯣꯛꯄꯤꯈ꯭ꯔꯦ, ꯍꯜꯂꯛꯇ꯭ꯔꯦ ꯏꯃꯥ. ꯈꯣꯏꯂꯥꯟ ꯆꯦꯟꯕ ꯍꯜꯂꯛꯇ꯭ꯔꯦ. ꯖꯤꯇꯦꯟ ꯀꯞꯂꯛꯂꯦ, ꯈꯣꯟꯖꯦꯜ ꯊꯣꯛꯅ ꯀꯞꯂꯛꯂꯦ. ꯂꯦꯝꯕꯤꯁꯨ ꯀꯔꯝꯅ ꯊꯃꯣꯏ ꯄꯨꯕ ꯉꯝꯒꯅꯤ? ꯑꯗꯨꯕꯨ ꯑꯋꯥꯕ ꯄꯨꯝꯕ ꯂꯣꯠꯁꯤꯟꯗꯨꯅ ꯃꯆꯥꯕꯨ ꯊꯦꯝꯖꯤꯜꯂꯛꯏ. ꯍꯩ, ꯌꯥꯔꯦ. ꯅꯄꯥꯅ ꯇꯥꯔꯗꯤ ꯍꯦꯟꯅ ꯅꯨꯡꯉꯥꯏꯔꯔꯣꯏ. ꯂꯥꯛꯑꯣꯁꯦ, ꯏꯃꯨꯡ ꯆꯪꯂꯛꯑꯣ. ꯏꯃꯥ ꯆꯥꯛ ꯊꯣꯡꯒꯠꯄꯤꯔꯒꯦ, ꯄꯣꯊꯥꯔꯣ ꯂꯥꯎ. ꯑꯩꯁꯦ ꯄꯣꯛꯂꯝꯗꯕꯅ ꯍꯦꯟꯅ ꯐꯕ ꯃꯆꯥ ꯍꯥꯏꯕꯗꯣ ꯑꯣꯏꯔꯦ ꯏꯃꯥ. ꯑꯩꯕꯨ ꯄꯣꯛꯂꯨꯕꯅ ꯏꯃꯥ ꯕꯕꯥ, ꯏꯆꯤꯟ ꯏꯅꯥꯎ ꯄꯨꯝꯕ ꯊꯃꯣꯏ ꯀꯥꯏꯔꯦ. ꯑꯩꯁꯦ ꯌꯥꯝꯅ ꯐꯠꯇ꯭ꯔꯦ ꯏꯃꯥ. ꯍꯩ, ꯏꯆꯥꯕꯨ ꯀꯅꯥꯅ ꯐꯠꯇꯦ ꯍꯥꯏꯔꯤꯅꯣ? ꯏꯆꯥ ꯂꯩꯔꯝꯕꯅ ꯉꯁꯤ ꯐꯥꯎꯕ ꯏꯃꯥ ꯕꯕꯥꯅ ꯍꯤꯡꯕ ꯉꯝꯖꯕꯅꯤ. ꯏꯆꯥꯗꯤ ꯏꯃꯥꯒꯤ ꯊꯋꯥꯏꯅꯤꯅꯦ. ꯏꯃꯥ, ꯈꯣꯏꯂꯥꯟ ꯆꯦꯟꯕꯗꯣ ꯃꯥ ꯂꯥꯛꯑꯔꯣꯏꯗ꯭ꯔꯣ? ꯑꯩꯒꯤ ꯃꯤꯠꯁꯤꯅ ꯑꯩꯒꯤ ꯏꯅꯥꯎꯕꯨ ꯎꯕ ꯐꯪꯂꯔꯣꯏꯗ꯭ꯔꯣ ꯏꯃꯥ? ꯂꯥꯛꯀꯅꯤ, ꯃꯥ ꯁꯣꯏꯗꯅ ꯂꯥꯛꯀꯅꯤ. ꯃꯥ ꯁꯣꯏꯗꯅ ꯂꯥꯛꯀꯅꯤ ꯑꯆꯧꯕ. ꯂꯥꯛꯑꯣ, ꯏꯃꯨꯡꯗ ꯆꯪꯁꯤꯁꯦ. ꯏꯃꯥ ꯁꯝꯒꯦ. ꯖꯤꯇꯦꯟꯕꯨ ꯅꯝꯗꯅ ꯏꯃꯨꯡꯗ ꯄꯨꯁꯤꯜꯂꯤ, ꯃꯥꯒꯤ ꯀꯥꯗ ꯇꯞꯅ ꯄꯣꯊꯥꯍꯜꯂꯤ. ꯊꯣꯛꯂꯛꯇꯨꯅ ꯂꯦꯝꯕꯤ ꯆꯥꯛ ꯃꯩ ꯊꯥꯡꯒꯠꯅꯕ ꯀꯟꯅ ꯍꯣꯠꯅꯖꯩ. ꯑꯋꯥꯕꯗ ꯍꯦꯟꯅ ꯋꯥꯕ, ꯅꯨꯡꯉꯥꯏꯕ ꯃꯤꯒꯤꯅ ꯍꯦꯟꯅ ꯅꯨꯡꯉꯥꯏꯕ ꯁꯔꯨꯛ. ꯃꯄꯨ ꯃꯥꯁꯨ ꯃꯤꯆꯪ ꯃꯤꯈꯥꯏ ꯅꯥꯏ. ꯑꯔꯩꯕ ꯃꯥ ꯑꯃꯒꯤ ꯃꯤꯆꯪꯗ ꯑꯗꯨꯃꯛ ꯂꯦꯞꯂꯤꯕ꯭ꯔꯥ? ꯊꯃꯣꯏ ꯁꯦꯡꯕ ꯃꯤꯒꯤꯗꯤ ꯃꯄꯨ ꯃꯍꯥꯛ ꯂꯩ. ꯊꯃꯣꯏꯕꯨ ꯁꯦꯡꯂꯕꯗꯤ ꯇꯤꯡꯊꯧ ꯃꯇꯣꯟꯗ ꯄꯛꯄ ꯂꯤꯛꯂꯥ ꯑꯃꯇꯪ ꯑꯣꯏꯔꯕꯁꯨ ꯃꯄꯨ ꯃꯥꯅ ꯄꯦꯟꯕꯤ ꯍꯥꯏꯅꯩ. ꯑꯗꯨꯕꯨ ꯉꯁꯤꯗꯤ ꯀꯔꯤꯒꯤ ꯃꯍꯥꯛꯅ ꯎꯕꯤꯗꯕꯅꯣ? ꯊꯃꯣꯏ ꯁꯦꯡꯕ ꯀꯅꯥ ꯑꯃꯒꯤ ꯋꯥꯀꯠꯄꯨꯗꯤ ꯏꯅꯥꯛ ꯈꯨꯟꯕ ꯀꯅꯥ ꯑꯃꯒꯤ ꯑꯊꯦꯟꯄꯣꯠꯅ ꯍꯦꯟꯈ꯭ꯔꯕꯔꯥ ꯍꯤ ꯁꯛ ꯎꯗꯕ ꯃꯄꯨ? ꯃꯩꯆꯥꯛꯇ ꯃꯩꯆꯥꯛ ꯀꯔꯤꯒꯤ ꯍꯥꯞꯂꯤꯕꯅꯣ? ꯇꯦꯡꯕꯥꯟꯕꯤꯅꯕ ꯂꯩꯇ꯭ꯔꯕ꯭ꯔꯥ? ꯃꯍꯥꯛ ꯑꯗꯨꯕꯨ ꯀꯔꯤꯒꯤ ꯏꯟꯊꯣꯛꯄꯤꯕꯅꯣ? ꯅꯆꯥꯅꯤ ꯅꯍꯥꯛꯀꯤ, ꯈꯨꯠꯁꯦꯝꯅꯤ ꯅꯊꯥꯅ ꯆꯦꯠꯅ ꯀꯣꯟꯁꯤꯟꯕꯤꯌꯨ. ꯅꯀꯥꯗꯨꯗ ꯅꯆꯥꯅꯅꯥꯏ ꯀꯌꯥꯅ ꯑꯣꯟꯅ ꯊꯣꯏꯅ ꯁꯥꯟꯅꯖꯒꯦ. ꯊꯦꯝꯕꯤ ꯋꯥꯈꯜ ꯈꯟꯅ ꯈꯟꯅ ꯑꯁꯨꯝ ꯊꯧꯔꯛꯏ. ꯃꯆꯤꯟ ꯃꯆꯥꯗꯨꯁꯨ ꯃꯨꯔꯨꯝ ꯃꯨꯔꯨꯝ ꯁꯣꯟꯕ ꯂꯦꯞꯇꯦ. ꯏꯁꯦ ꯁꯨꯛꯇ ꯍꯥꯏꯒꯠꯂꯦꯕ, ꯌꯥꯗꯦꯕ. ꯃꯥꯏ ꯃꯩꯊꯣꯡꯗꯣ ꯀꯩꯅꯣꯝ ꯏꯇꯧ ꯇꯧꯋꯦꯕ. ꯌꯥꯗꯦ ꯍꯥꯏꯁꯤꯅꯦ ꯑꯩꯅ. ꯑꯩꯕꯨ ꯃꯆꯥꯅꯨꯄꯤ ꯀꯥꯏꯅꯒ ꯌꯥꯝ ꯈꯪꯕꯤꯔꯦ. ꯃꯣꯏ ꯃꯉꯥꯏꯔꯤꯅꯦ ꯌꯥꯝ ꯑꯍꯩ ꯑꯄꯥ ꯁꯥꯕꯤꯔꯤꯁꯦ. ꯑꯩꯕꯨ ꯃꯩ ꯃꯆꯜꯂꯣ. ꯃꯣꯏ ꯃꯃꯥ ꯃꯄꯥꯅ ꯑꯩꯕꯨ ꯄꯣꯛꯄ꯭ꯔꯣ? ꯑꯩꯁꯨ ꯑꯩ ꯏꯃꯥꯅ ꯄꯣꯛꯆꯕ, ꯌꯥꯝꯕꯨꯡꯁꯨ ꯃꯣꯏ ꯃꯃꯥꯅ ꯄꯣꯛꯄ. ꯁꯤꯗꯕꯨ ꯀꯩ ꯆꯥꯟꯅꯔꯤꯒꯦꯕ? ꯍꯦꯛ ꯍꯥꯏꯔ ꯃꯆꯤꯟ ꯃꯅꯥꯎꯅ, ꯍꯦꯛ ꯍꯥꯏꯔ ꯃꯆꯤꯟ ꯃꯅꯥꯎ. ꯌꯥꯝ ꯑꯈꯪ ꯑꯍꯩ ꯁꯥꯟꯕ꯭ꯔꯕꯨ, ꯈꯨꯔꯥꯏꯗꯨꯗ ꯇꯣꯛꯂ ꯀꯧꯁꯤꯟꯕꯕꯨ. ꯃꯃꯥꯏ ꯃꯆꯥꯗꯨ ꯏꯁꯧ ꯂꯥꯡꯗꯨꯅ ꯒꯥꯔꯤ ꯃꯆꯥꯗꯨ ꯊꯧꯔꯛꯂꯤ. ꯁꯨꯛꯇꯣꯛꯄ ꯄꯩꯊꯣꯛꯄ ꯑꯃꯨꯛ ꯇꯣꯏꯕ ꯃꯥꯅ ꯇꯧꯔꯤꯕ ꯃꯇꯧꯗꯨ ꯅꯨꯡꯁꯤꯕꯁꯨ ꯐꯥꯎꯔꯤ, ꯅꯣꯛꯅꯤꯡꯕꯁꯨ ꯌꯥꯎꯔꯤ. ꯃꯁꯥ ꯈꯪꯗ ꯑꯗꯨ ꯈꯝꯕꯜ ꯆꯥꯎꯕꯤꯅꯤ, ꯄꯥꯝꯃꯨꯕ ꯃꯍꯥꯛꯀꯤꯗꯤ. ꯊꯃꯣꯏꯗ ꯆꯦꯛꯁꯤꯟꯅ ꯂꯥꯠꯆꯔꯤꯕꯅꯤ ꯃꯗꯣꯝꯇꯒꯤ ꯑꯣꯏꯕ ꯁꯪꯁꯥꯔꯗꯨꯗ. ꯋꯥꯈꯜ ꯑꯃꯗ ꯁꯨꯝ ꯊꯧꯔꯛꯄꯅ ꯃꯥꯡꯗ ꯀꯅꯥ ꯆꯠꯂꯤ ꯍꯥꯏꯕ, ꯀꯔꯤ ꯂꯩ ꯍꯥꯏꯕ ꯑꯃꯠꯇ ꯚꯥꯞ ꯑꯣꯏꯍꯧꯗ꯭ꯔꯤ. ꯑꯆꯧꯕ ꯒꯥꯔꯤꯒꯤ ꯍꯣꯔꯟ ꯃꯈꯣꯟꯗꯨꯗ ꯊꯣꯏꯕꯤ ꯈꯪꯄ꯭ꯔꯦꯛ ꯈꯪꯅ ꯒꯥꯔꯤꯗꯨ ꯃꯇꯥꯏꯔꯣꯝꯗ ꯃꯃꯥꯏ ꯈꯪꯂꯩ ꯂꯩꯁꯜꯂꯤ. ꯈꯪꯍꯧ ꯂꯥꯛꯍꯧꯗꯦ, ꯗꯣꯛ ꯂꯥꯎꯅ ꯍꯦꯛꯇ ꯊꯤꯡꯖꯤꯟꯕꯅꯤ. ꯊꯣꯏꯕꯤ ꯏꯄꯥ ꯄꯥꯈꯠꯅ ꯒꯥꯔꯤꯗꯒꯤ ꯐꯟ ꯆꯣꯡꯊꯩ. ꯃꯁꯥꯗꯨꯗꯤ ꯁꯣꯛꯍꯧꯗ꯭ꯔꯦ, ꯒꯥꯔꯤꯗꯨꯗꯤ ꯃꯈꯥꯗ ꯇꯨꯔꯦ. ꯃꯃꯜ ꯑꯇꯥꯡꯕ ꯒꯥꯔꯤ ꯅꯨꯄꯥ ꯃꯆꯥꯒꯤ ꯕꯥꯏꯛꯇꯣ ꯃꯅꯤꯡꯒꯤ ꯒꯥꯔꯤ ꯁꯔꯨꯛꯇꯨ ꯀꯣꯟꯂꯞ ꯇꯥꯔꯦ. ꯑꯅꯛꯄꯗ ꯂꯩꯔꯝꯕ ꯃꯌꯥꯝꯗꯣ ꯒꯥꯔꯤ ꯇꯨꯁꯤꯜꯂꯦ ꯍꯥꯏꯗꯨꯅ ꯃꯍꯩ ꯆꯦꯟꯁꯤꯟꯅꯔꯛꯏ. ꯊꯣꯏꯕꯤ ꯏꯄꯥ ꯄꯥꯈꯠꯅ ꯇꯧꯐꯝ ꯈꯪꯗ ꯆꯞ ꯂꯦꯞꯇꯨꯅ ꯂꯩ. ꯉꯥꯏꯍꯥꯛ ꯇꯔꯪ ꯆꯠꯂꯨꯕꯅ ꯒ꯭ꯌꯥꯟ ꯇꯥꯔꯛꯄꯗ ꯇꯧꯔꯝꯂꯤꯕꯗꯨ ꯏꯉꯛ ꯉꯛꯅ ꯏꯄꯥ ꯄꯥꯈꯠꯇꯨꯅ ꯌꯦꯡꯗꯨꯅ ꯂꯩ. ꯏꯕꯦꯝꯃ, ꯅꯁꯥ ꯁꯣꯛꯇꯕ꯭ꯔꯅꯦ ꯅꯪꯕꯣ? ꯊꯣꯏꯕꯤ ꯄꯥꯈꯠꯅ ꯂꯠꯂꯤ. ꯁꯣꯛꯏ, ꯅꯠꯇꯦ, ꯁꯣꯛꯇꯦ ꯍꯥꯏꯕ. ꯒꯥꯔꯤ ꯃꯆꯥꯁꯦ ꯑꯃꯨꯛꯇ ꯏꯟꯈꯠꯄꯤꯌꯨꯁꯦ, ꯅꯣꯏ ꯅꯍꯥ ꯑꯃꯅꯤꯅ. ꯈꯥꯝꯂꯤꯕ ꯒꯥꯔꯤꯁꯤꯗꯤ ꯃꯅꯤꯡ ꯈꯔ ꯁꯣꯛꯑꯦꯅꯦ, ꯊꯤꯡꯖꯤꯟꯕꯗ ꯇꯧꯔꯤ ꯑꯣꯏꯔ ꯃꯥꯜꯂꯦ.
ꯊꯣꯏꯕꯤ ꯑꯗꯨꯅ ꯍꯦꯟꯅ ꯂꯋꯥꯏ ꯁꯥꯠꯈ꯭ꯔꯦ꯫ ꯃꯤꯒꯤ ꯒꯥꯔꯤ ꯁꯣꯛꯂꯦ ꯍꯥꯏꯕꯗꯨꯗ ꯅꯨꯄꯥ ꯅꯍꯥ ꯑꯃ ꯐꯤꯡꯅ ꯆꯦꯟꯁꯤꯜꯂꯛꯏ꯫ ꯈꯥꯝꯂꯤꯕ ꯒꯥꯔꯤꯗꯨꯗ ꯄꯥꯛꯊꯗꯨꯅ ꯌꯦꯡꯉꯤ꯫ ꯁꯥꯎꯔꯞ ꯍꯧꯒꯠꯂꯛꯏ꯫ ꯁꯛꯐꯝꯗꯨ ꯊꯣꯏꯕꯤꯒꯤ ꯃꯅꯥꯛꯇ ꯆꯪꯁꯤꯟꯗꯨꯅ "ꯅꯪꯅꯔꯥ ꯑꯩꯒꯤ ꯒꯥꯔꯤꯗ ꯊꯦꯡꯖꯤꯜꯂꯤꯁꯦ?" ꯊꯣꯏꯕꯤ ꯀꯤꯁꯨ ꯀꯤꯔꯤ, ꯄꯥꯁꯨ ꯄꯥꯈꯠꯂꯤ꯫ ꯃꯥꯅꯦ ꯍꯥꯏꯅ ꯃꯉꯛꯇꯃꯛ ꯅꯣꯝꯂꯤ꯫ ꯅꯨꯄꯥꯗꯨ ꯐꯤꯡ ꯁꯥꯎꯒꯠꯂꯛꯏ꯫ "ꯃꯆꯤꯟꯒꯁꯨ ꯈꯨꯝꯗꯦꯅꯦ, ꯌꯥꯝ ꯎꯁꯤꯠꯇꯕꯩ ꯋꯥꯔꯣ ꯍꯥ?" "ꯅꯠꯇꯤꯌꯦ, ꯁꯣꯏꯕꯅꯦ ꯗꯗꯥ." "ꯍꯩ, ꯀꯔꯤ ꯁꯣꯏꯕ ꯍꯥ? ꯅꯃꯤꯠꯇꯨ ꯎꯗ꯭ꯔꯣ?" ꯅꯨꯄꯥꯗꯨꯅ ꯈꯪꯂꯥꯎ ꯂꯥꯎꯔꯛꯄꯗꯨꯗ ꯊꯣꯏꯕꯤ ꯈꯪꯄ꯭ꯔꯦꯛ ꯈꯪꯉꯤ꯫ ꯄꯤ ꯏꯔꯥꯁꯨ ꯆꯦꯜꯂꯛꯂꯤ ꯄꯥꯈꯠꯄꯅ꯫ "ꯏꯕꯨꯡꯉꯣ, ꯌꯥꯝ ꯁꯣꯛꯄꯁꯨ ꯅꯠꯇꯦ. ꯁꯣꯏꯕ ꯍꯥꯏꯕꯁꯤꯗꯤ ꯇꯝꯕ ꯉꯝꯕ ꯅꯠꯇꯦꯅꯦ. ꯇꯞꯅ ꯐꯖꯅ ꯍꯥꯏꯅꯁꯤꯁꯦ." ꯔꯣꯅꯥꯜ ꯌꯥꯝ ꯀꯥꯛꯅ "ꯑꯩꯒꯤ ꯒꯥꯔꯤꯁꯦ ꯃꯃꯜ ꯀꯌꯥ ꯄꯤꯕꯅꯣ ꯈꯪꯕ꯭ꯔꯥ ꯍꯜ? ꯍꯥ? ꯅꯁꯥ ꯄꯨꯂꯞ ꯌꯣꯜꯂꯁꯨ ꯂꯩꯕ ꯀꯣꯟꯅꯒꯗꯕ ꯅꯠꯇꯦ. ꯋꯥ ꯌꯥꯝ ꯉꯥꯡꯒꯅꯨ." "ꯍꯩ ꯏꯕꯨꯡꯉꯣ, ꯀꯔꯤ ꯈꯣꯟꯗꯥ ꯂꯛꯇꯥꯅꯣꯅꯦ ꯍꯩ ꯅꯪꯕꯣ? ꯒꯥꯔꯤꯁꯤꯒꯤ ꯑꯍꯟꯅ ꯗꯥꯏꯇ ꯂꯧꯕꯤꯗꯧꯔꯤꯕ꯭ꯔꯣ? ꯍꯩ, ꯀꯔꯤ ꯋꯥꯅꯣꯅꯦ ꯍꯩ ꯏꯕꯨꯡꯉꯣ? ꯑꯩꯅꯗꯤ ꯀꯔꯤꯒꯤ ꯂꯧꯗꯧꯔꯤꯕꯅꯣ? ꯌꯥꯅ ꯌꯥꯅꯕ ꯐꯖꯅ ꯍꯥꯏꯅꯧ ꯍꯥꯏꯕꯅꯤꯅꯦ." "ꯗꯥꯏꯇ ꯂꯧꯕ ꯉꯝꯂꯣꯏꯗꯕ ꯑꯣꯏꯔꯗꯤ ꯋꯥꯔꯤꯁꯤꯗ ꯑꯍꯟ ꯌꯥꯎꯔꯛꯑꯅꯨ. ꯃꯔꯥ ꯂꯩꯕ ꯃꯤꯒ ꯋꯥꯔꯤ ꯁꯥꯟꯅꯖꯒꯦ. ꯃꯁꯤꯗ ꯅꯣꯏꯒꯤ ꯅꯊꯧ ꯌꯥꯎꯗꯦ." ꯊꯣꯏꯕꯤ ꯑꯃꯗ ꯑꯃꯨꯛ ꯌꯦꯡ, ꯑꯃꯗ ꯑꯃꯨꯛ ꯌꯦꯡ꯫ ꯔꯣꯅꯥꯜꯒꯤ ꯁꯥꯊꯤꯕ ꯃꯇꯧ, ꯃꯤ ꯎꯁꯤꯠꯇꯕ ꯋꯥꯉꯥꯡ ꯁꯉꯥꯡ ꯂꯨꯗꯕ ꯃꯇꯧꯗꯨꯗ ꯊꯣꯏꯕꯤ ꯈꯔ ꯀꯤꯕ ꯐꯥꯎꯖꯩ꯫ "ꯗꯗꯥ, ꯑꯩ ꯎꯖꯍꯧꯗ꯭ꯔꯦ. ꯑꯩ ꯁꯣꯏꯈ꯭ꯔꯦ." ꯔꯣꯅꯥꯜ ꯃꯃꯤꯠ ꯈꯥꯔꯞ ꯊꯣꯏꯕꯤꯗ ꯌꯦꯡꯂꯛꯂꯗꯨꯅ "ꯎꯖꯍꯧꯗ꯭ꯔꯦ ꯁꯣꯏꯈ꯭ꯔꯦ ꯍꯥꯏꯔꯒ ꯀꯣꯛꯅꯕ ꯌꯥꯔꯅꯤ ꯁꯤꯔꯣ? ꯑꯩ ꯒꯥꯔꯤꯁꯦ ꯑꯍꯟꯕ ꯑꯃ ꯁꯤꯟꯒꯦ ꯍꯥꯏꯕ꯭ꯔꯥ ꯅꯠꯇ꯭ꯔꯒ ꯍꯥꯟꯅꯒꯨꯝ ꯑꯣꯏꯍꯟꯒꯦ ꯍꯥꯏꯕ꯭ꯔꯥ? ꯑꯅꯤꯁꯤꯗꯒꯤ ꯑꯃ ꯈꯜꯂꯣ ꯍꯧꯖꯤꯛ." ꯊꯣꯏꯕꯤ ꯃꯃꯤꯠ ꯃꯅꯥ ꯂꯥꯎꯊꯣꯔꯛꯏ꯫ "ꯑꯣꯏ, ꯅꯃꯤꯠꯀ ꯂꯥꯎꯊꯣꯛꯏꯗꯣ ꯎꯁꯤꯠꯇ꯭ꯔꯤꯔꯣ? ꯄꯤꯠ ꯃꯤꯠ ꯈꯥꯏꯔꯣꯅ." "ꯁꯣꯛꯏꯕ ꯁꯔꯨꯛꯁꯦ ꯍꯌꯦꯡ ꯁꯦꯝꯖꯒꯦ." "ꯍꯌꯦꯡ ꯁꯦꯝꯕ ꯍꯥꯏꯗꯤ? ꯑꯩꯅ ꯌꯨꯝꯗꯒꯤ ꯊꯧꯔꯛꯄꯗ ꯀꯩꯝꯇ ꯁꯣꯏꯗꯅ ꯄꯨꯔꯛꯄ ꯒꯥꯔꯤꯁꯦ ꯃꯅꯤꯡ ꯀꯣꯞꯂꯒ ꯌꯨꯝ ꯍꯟꯖꯤꯜꯂꯨꯁꯤꯅꯤꯅꯦ? ꯕꯥ, ꯐꯖꯩꯅꯦ! ꯍꯦ, ꯅꯨꯄꯤ ꯑꯉꯥꯡꯅꯤ ꯀꯥꯏꯅꯒ ꯂꯦꯝꯅ ꯊꯥꯅꯤ ꯉꯥꯛꯄꯤꯅꯤ ꯀꯥꯏꯗ ꯈꯜꯂꯨꯅꯨ. ꯑꯃꯨꯛ ꯍꯥꯏꯈ꯭ꯔꯗꯤ ꯂꯣꯏꯔꯦ. ꯁꯤꯗ ꯌꯥꯗ꯭ꯔꯦꯗꯅ." ꯊꯣꯏꯕꯤ ꯄꯥꯈꯠꯄꯅ ꯃꯁꯥꯗꯨ ꯅꯤꯛꯂꯕꯅꯤ꯫ ꯃꯈꯣꯜ ꯊꯛ ꯊꯛ ꯅꯤꯛꯂꯗꯨꯅ ꯁꯣꯏꯕꯅꯦꯕ. ꯁꯦꯝꯒꯦ. "ꯀꯔꯤ? ꯑꯩꯅ ꯍꯥꯏꯔꯤꯁꯤꯃꯛꯇꯗ ꯎꯁꯤꯠꯇꯕ ꯌꯥꯕ꯭ꯔꯣ? ꯀꯔꯤ ꯁꯣꯏꯕ? ꯅꯪꯁꯨ ꯇꯇꯥ ꯑꯆꯧꯕ ꯃꯌꯥꯝ ꯃꯔꯛꯁꯤꯗ ꯂꯪꯁꯤꯜꯂꯣ ꯍꯥꯏꯕ꯭ꯔꯣ? ꯅꯁꯥꯗꯣ ꯑꯩꯒꯤ ꯒꯥꯔꯤ ꯀꯣꯞꯍꯟꯕꯒꯨꯝ ꯀꯣꯞꯍꯜꯂꯣ ꯍꯥꯏꯕ꯭ꯔꯣ? ꯃꯥꯕꯨ ꯇꯇꯥ ꯑꯆꯧꯕ ꯃꯔꯛꯁꯤꯗ ꯂꯪꯁꯤꯜꯂꯗꯤ ꯅꯪꯗꯤ ꯀꯔꯤ ꯐꯤꯕꯝꯗ ꯑꯣꯏꯍꯜꯂꯣꯕ? ꯅꯁꯥ ꯊꯤꯕ ꯐꯪꯗ ꯃꯇꯠ ꯃꯇꯠ ꯇꯠꯅꯕ ꯍꯦꯂꯤꯀꯣꯞꯇꯔ ꯃꯊꯛꯇꯒꯤ ꯂꯪꯊꯕꯤꯌꯨ ꯍꯥꯏꯕ꯭ꯔꯣ?" ꯊꯣꯏꯕꯤ ꯈꯣꯟꯖꯦꯜꯗꯨꯗ ꯃꯥꯏ ꯈꯪꯅꯩ ꯂꯩꯊꯣꯔꯛꯏ꯫ ꯄꯥꯈꯠꯄ ꯑꯀꯤꯕ ꯀꯌꯥꯅ ꯃꯅꯤꯡ ꯇꯝꯅ ꯐꯥꯎꯕ ꯁꯤꯟꯊꯕ ꯉꯝꯗ꯭ꯔꯕ ꯃꯤꯠꯂꯨꯗ ꯄꯟꯗꯨꯅ ꯂꯩꯔꯝꯕ ꯄꯤꯔꯥꯡꯁꯤꯡꯗꯨ ꯍꯧꯖꯤꯛꯇꯗ ꯃꯅꯤꯡ ꯇꯝꯅ ꯁꯤꯟꯊꯔꯛꯏ꯫ ꯃꯤꯌꯥꯝ ꯃꯔꯛꯅꯤ ꯀꯥꯎꯕ ꯃꯈꯩ ꯈꯣꯟꯖꯦꯜ ꯊꯣꯛꯅ ꯀꯞꯊꯣꯔꯛꯏ꯫